ꯁꯣꯠꯍꯟꯕ ꯍꯥꯏꯁꯦ꯫ ꯁꯣꯠꯍꯟꯕ ꯍꯥꯏꯁꯦ꯫ ꯍꯟꯕ꯫ ꯅꯪ ꯀꯩꯗꯧ ꯁꯣꯠꯍꯜꯂꯣ ꯍꯥꯏꯁꯦ꯫ ꯅꯃꯥꯏꯗꯣ ꯌꯥꯝ ꯀꯟꯅꯤꯀꯣ ꯅꯪ ꯑꯩ ꯃꯥꯏ ꯀꯜꯂꯁꯨ ꯀꯟꯗ꯭ꯔꯁꯨ ꯑꯩꯗꯤ ꯁꯣꯠ ꯄꯥꯝꯃꯦ ꯍꯥꯏꯁꯦ꯫ ꯍꯜꯂꯣ ꯍꯥꯏꯁꯦ꯫ ꯁꯣꯠꯍꯜꯂꯣ꯫ ꯃꯤ ꯀꯩꯅꯣ ꯑꯩ ꯁꯥꯎꯒꯅꯣ꯫ ꯅꯪ ꯌꯦꯡꯉꯨ ꯅꯪ꯫ ꯑꯩꯅ ꯍꯦꯛ ꯊꯣꯛꯂꯛꯄꯗ ꯂꯩꯔꯝꯃꯦ ꯅꯪ ꯅꯨꯡꯉꯥꯏꯅꯤ ꯅꯪ꯫ ꯑꯩ ꯁꯣꯠꯍꯜꯂꯣꯏ꯫ ꯑꯣ꯫ ꯑꯣ, ꯆꯪꯉꯕ ꯅꯠꯇ꯭ꯔꯣ? ꯁꯤ ꯑꯗꯨꯝ ꯂꯩꯕ꯫ ꯅꯪ ꯍꯦꯛ ꯆꯪꯉꯛꯑꯕꯀꯣ ꯅꯪ ꯑꯩꯅꯅꯦ, ꯑꯩ ꯍꯧꯅꯕꯤ ꯂꯥꯏꯕꯛꯇꯨꯗ ꯀꯥꯎꯕꯗꯣ ꯑꯗꯨ ꯇꯧꯔꯦ ꯈꯪꯉꯣ ꯅꯪ꯫ ꯐꯩ, ꯐꯩ꯫ ꯅꯪ ꯑꯩꯅ ꯍꯥꯏ ꯌꯥꯗꯦꯕ, ꯉꯁꯤꯗꯤ ꯁꯣꯟꯍꯜꯂꯣꯏꯕ ꯑꯩ꯫ ꯂꯩꯔꯝꯃꯨ, ꯂꯩꯔꯝꯃꯨ ꯈꯪꯅꯤ꯫ ꯉꯁꯤ ꯁꯣꯟꯍꯜꯂꯣꯏ ꯑꯩ꯫ ꯅꯪ ꯑꯩ ꯊꯣꯛꯇ꯭ꯔꯤꯐꯥꯎ ꯉꯁꯤꯗꯤ ꯅꯨꯡꯉꯥꯏꯅꯦꯕ ꯑꯩ꯫ ꯑꯩꯅ ꯍꯦꯛ ꯍꯥꯏꯕ ꯌꯥꯗ꯭ꯔꯤꯐꯥꯎꯗ ꯉꯁꯤꯗꯤ ꯑꯩ ꯅꯣꯏ ꯁꯨꯃꯥꯡ ꯉꯥꯡꯕꯅꯤ꯫ ꯊꯣꯡꯒꯥꯟꯗ ꯇꯨꯝꯖꯜꯂꯛꯀꯗꯣꯏꯅꯦ ꯑꯩ꯫ ꯍꯩꯃꯥ! ꯀꯩꯅꯣ ꯇꯧꯔꯤꯁꯤꯅ? ꯐꯛꯀ ꯊꯥꯗꯅ ꯑꯃꯨꯛ ꯇꯨꯝꯗꯅ ꯂꯩꯒ ꯊꯣꯡꯒꯥꯟꯁꯤꯗ? ꯃꯃꯥꯏꯁꯦ ꯀꯌꯥꯗ ꯀꯜꯂꯤꯕꯅꯣ ꯑꯣꯁꯦ? ꯃꯁꯤ ꯆꯣꯡꯈꯠꯂꯒ ꯃꯔꯥꯏ ꯆꯣꯡ ꯅꯦꯠꯂꯨꯗꯣꯏꯅꯦꯀꯣ ꯑꯩꯅ꯫ ꯏꯁꯦ ꯌꯥꯝ ꯀꯥꯗꯣꯔꯤꯗ꯫ ꯁꯤ ꯃꯃꯥꯏꯁꯦ ꯀꯌꯥ ꯀꯜꯂꯤꯅꯣ ꯌꯦꯡꯉꯣꯕ꯫ ꯁꯤ ꯀꯅꯥꯅꯣ ꯁꯤ ꯂꯩꯔꯤꯁꯦ? ꯑꯉꯥꯎꯕꯅꯤꯕ, ꯃꯃꯥꯏ ꯀꯌꯥ ꯈꯪꯗꯕꯅꯦ ꯁꯦ꯫ ꯁꯣꯅꯣ ꯈꯨꯅꯣ ꯆꯨꯔꯅ ꯃꯃꯥꯏ ꯆꯣꯡ ꯅꯦꯠꯂꯨꯗꯣꯏꯅꯦ ꯑꯩꯅ ꯆꯣꯡꯈꯠꯂꯒ꯫ ꯃꯥ ꯃꯤ ꯎꯁꯤꯠꯇꯕ ꯂꯩꯔꯝꯃꯣ ꯈꯪꯗꯦ, ꯃꯃꯥꯏ ꯈꯨꯖꯥ ꯃꯩꯁꯦ꯫ ꯉꯥꯏꯈꯣ, ꯑꯩ ꯇꯧꯒꯦ꯫ ꯅꯪ ꯅꯃꯥꯏ ꯏꯀꯥꯏꯕꯁꯨ ꯌꯥꯝ ꯈꯪꯗ꯭ꯔꯤꯁꯦ ꯀꯩꯒꯤꯅꯣ? ꯅꯪꯅ ꯁꯤꯗ ꯇꯨꯝꯕꯒꯤ ꯀꯔꯤ ꯍꯛ ꯂꯩꯒꯦ ꯅꯪꯒꯤ? ꯍꯥ? ꯅꯪꯅ ꯁꯤꯗ ꯇꯨꯝꯕ ꯑꯌꯥꯕ